ꯃꯌꯥꯝ, ꯉꯁꯤꯗꯤ ꯉꯥ ꯐꯥꯕ ꯌꯦꯡ ꯆꯠꯇꯣꯏꯅꯦ꯫ ꯑꯩꯈꯣꯏ ꯆꯦ ꯍꯣꯏ ꯃꯣꯏ ꯌꯨꯝꯒꯤ ꯍꯤꯡꯒꯣꯜ ꯃꯅꯨꯡꯗꯨꯗ ꯄꯨꯈ꯭ꯔꯤ ꯃꯆꯥ ꯑꯃ ꯂꯩꯌꯦꯕ, ꯑꯗꯨꯒꯤ ꯄꯨꯈ꯭ꯔꯤꯗꯨꯗ ꯉꯥ ꯈꯔ ꯌꯣꯛꯑꯦ꯫ ꯑꯗꯣ ꯍꯌꯦꯡ ꯃꯣꯏ ꯆꯩꯔꯥꯎꯕꯒꯤ ꯉꯥ ꯈꯔ ꯐꯥꯅꯤ ꯍꯥꯏ꯫ ꯑꯗꯨ ꯐꯥꯕꯗꯣ ꯍꯣꯔꯦꯟ ꯌꯦꯡ ꯆꯠꯇꯣꯏꯅꯦ꯫ ꯍꯣꯔꯦꯟ ꯅꯠꯇꯦ, ꯍꯧꯖꯤꯛ ꯌꯦꯡ ꯆꯠꯇꯣꯏꯅꯦ꯫ ꯉꯥ ꯐꯥꯕ ꯆꯠꯇꯣꯏ ꯆꯩꯔꯥꯎꯕꯩ꯫ ꯑꯩꯈꯣꯏ ꯈꯣꯏꯅ ꯐꯥꯗꯣꯏꯅꯤ, ꯑꯩꯈꯣꯏ ꯈꯣꯏ ꯁꯥꯟꯅꯕꯅ ꯁꯤꯗ ꯂꯩꯔꯦ꯫ ꯀꯅꯥꯏꯗꯩꯅꯣ ꯐꯥꯎꯗꯣꯏꯁꯦ? ꯑꯩꯈꯣꯏ ꯃꯆꯧꯕꯤ ꯍꯣꯏꯗꯩ ꯐꯥꯔꯨꯗꯣꯏꯅꯤ꯫ ꯀꯌꯥꯝ ꯃꯌꯥꯝ ꯑꯩꯈꯣꯏ ꯌꯦꯡꯃꯤꯟꯅꯔꯁꯤ꯫ ꯉꯥ ꯐꯥꯕꯗꯨ꯫ ꯉꯥ ꯐꯥꯕꯗꯨ꯫ ꯑꯗꯨꯗꯤ ꯐꯥꯕ ꯆꯠꯂꯁꯤꯔꯥ? ꯍꯣꯏ꯫ ꯍꯧꯖꯤꯛ ꯑꯩꯈꯣꯏ ꯆꯦ ꯍꯣꯏ ꯌꯧꯔꯦ꯫ ꯃꯣꯏ ꯉꯥ ꯐꯥꯗꯣꯏꯁꯤ ꯄꯨꯈ꯭ꯔꯤꯁꯦ ꯃꯃꯥꯡꯗꯅꯦ ꯂꯩꯔꯤꯁꯤ꯫ ꯌꯥꯝ ꯁꯥꯏ ꯅꯨꯡꯁꯥꯗꯣ꯫ ꯐꯥꯍꯧꯈ꯭ꯔꯕꯣ? ꯁꯦꯡꯗꯣꯛꯏ ꯑꯣꯏꯔꯝꯅꯤ ꯁꯤꯗꯤ꯫ ꯁꯤꯒꯤ ꯄꯨꯈ꯭ꯔꯤꯁꯤꯗꯩꯅꯦ ꯉꯥ ꯐꯥꯗꯣꯏꯁꯤ꯫ ꯑꯗꯨ ꯃꯣꯏꯁꯤ ꯅꯥꯀꯟ ꯅꯥꯀꯟꯁꯤ ꯌꯥꯝ ꯁꯣꯡꯉꯤ ꯅꯥꯄꯤ, ꯑꯗꯨꯒꯤ ꯃꯣꯏꯁꯤ ꯍꯥꯟꯅ ꯁꯦꯡꯗꯣꯛꯏ ꯃꯥꯜꯂꯤ꯫ ꯏꯃꯥ, ꯉꯥ ꯆꯣꯡꯉꯦ꯫ ꯄꯥꯟꯗꯝ, ꯅꯩ ꯈꯣꯏ ꯊꯥꯗ꯭ꯔꯕꯣ? ꯀꯅꯥꯅ? ꯇꯨ ꯁꯤꯗꯅ ꯉꯥ ꯂꯩꯔꯦ꯫ ꯉꯥ꯫ ꯂꯤꯟꯅꯦ ꯈꯣꯡꯉꯤꯕ ꯄꯥꯟꯗꯝ ꯍꯥꯏ꯫ ꯀꯤꯌꯣ ꯀꯤꯌꯣ ꯈꯣꯡꯉꯤꯕ꯫ ꯁꯣꯡꯕꯔꯥꯏꯗ ꯂꯤꯜꯂ ꯀꯩꯅꯣꯝ ꯂꯩꯔ ꯃꯥꯜꯂꯦ꯫ ꯈꯣꯡꯉꯤꯌꯦ꯫ ꯍꯪꯒꯣꯏ ꯌꯣꯠꯂꯤꯔꯥ ꯀꯩꯅꯣꯗꯤ ꯈꯪꯗꯦ ꯑꯗꯣ꯫ ꯃꯣꯏ ꯆꯪꯗꯣ ꯍꯪꯒꯣꯏꯔ ꯃꯥꯜꯂꯦ ꯍꯥꯏ꯫ ꯀꯅꯥꯏ ꯈꯣꯡꯉꯤꯕ ꯀꯤꯗ꯭ꯔꯥ? ꯂꯤꯟ ꯂꯥꯏꯅꯤ ꯈꯣꯡꯉꯤꯕ꯫ ꯌꯦꯡꯉꯣ ꯍꯥꯏ, ꯊꯣꯔꯛꯄ ꯌꯦꯡꯉꯣ꯫ ꯁꯤꯁꯤꯅ ꯃꯣꯏ ꯉꯥ ꯐꯥꯅꯕ ꯂꯥꯡꯗꯨꯅꯤ꯫ ꯂꯥꯡꯁꯤ ꯇꯧꯔꯒ ꯐꯥꯗꯣꯏꯅꯤ ꯃꯣꯏ ꯉꯥꯁꯦ꯫ ꯁꯤ ꯂꯥꯡꯁꯤꯅ ꯈꯔ ꯂꯜꯂꯤ꯫ ꯌꯦꯡꯉꯣꯕ, ꯑꯉꯥꯡꯁꯦ ꯌꯥꯝ ꯌꯦꯡꯅꯤꯡꯕ꯫ ꯑꯁ, ꯉꯥꯈꯥꯒ ꯌꯥꯝ ꯄꯥꯝꯃꯨꯏꯅ ꯑꯩꯗꯤ꯫ ꯑꯇꯩ ꯄꯥꯝꯃꯨꯗꯦ ꯈꯪꯕ, ꯉꯥꯈꯥ ꯌꯥꯝ ꯄꯥꯝꯃꯦ꯫ ꯀꯔꯝꯕ? ꯉꯥꯈꯥ ꯃꯌꯥꯝ ꯂꯩꯔꯣꯉꯣ꯫ ꯑꯁ, ꯉꯥ ꯆꯣꯡꯉꯤ꯫ ꯅꯣꯏ ꯉꯥ ꯑꯆꯧꯕ ꯀꯜꯂꯛꯀꯦ, ꯉꯥꯈꯥ ꯐꯩꯔꯥ꯫ ꯑꯩꯗꯤ ꯇꯨꯡꯍꯟꯕꯤ ꯆꯥꯅꯤꯡꯉꯤ꯫ ꯅꯄꯥꯗꯣ ꯉꯥꯈꯥ ꯀꯥꯏ ꯂꯩꯔꯣ? ꯆꯥꯅꯤꯡꯉꯤ꯫ ꯉꯥꯈꯥꯔꯦ ꯑꯗꯨꯝ ꯑꯥ ꯌꯥꯎꯔꯛꯑꯣꯏꯗ꯭ꯔꯣ? ꯌꯥꯎꯔꯛꯑꯣꯏ, ꯂꯤꯠꯈꯤꯅꯤ꯫ ꯂꯤꯠꯈꯤꯗꯣꯏꯔꯣ? ꯂꯜꯂꯦꯕ꯫ ꯌꯥꯎꯔꯁꯨ ꯄꯠꯂꯅꯤ ꯂꯣꯏꯅ, ꯂꯩꯈꯣꯝꯅ ꯅꯤꯡꯀꯥꯟꯗꯗꯤ꯫ ꯂꯜꯁꯨ ꯂꯜꯂꯤꯗ꯫ ꯅꯦꯠꯅ ꯅꯦꯠꯂꯒ ꯄꯨꯏꯔꯣ ꯍꯥꯏꯕꯣ? ꯌꯥꯗꯕꯩꯅꯦ꯫ ꯀꯩꯒꯤ? ꯏꯁꯤꯡ ꯊꯥ ꯌꯥꯗꯦ ꯄꯨꯈ꯭ꯔꯤ ꯑꯩꯈꯣꯏ ꯁꯤꯁꯦ꯫ ꯑꯗꯨ ꯍꯥꯏꯕꯩꯅꯦ꯫ ꯐꯠꯇꯕ? ꯑꯗꯨꯏꯅꯤ ꯌꯥꯝ ꯏꯃꯥ, ꯏꯃꯥ, ꯇꯥꯡꯅ ꯂꯩꯁꯦ꯫ ꯌꯥꯝ ꯑꯩꯈꯣꯏꯁꯨ ꯌꯥꯝ ꯊꯥꯅꯤꯡꯉꯖꯥꯠꯅꯤ꯫ ꯏꯃꯥ, ꯏꯅꯦꯅ ꯁꯦ ꯉꯥꯡꯁꯤ ꯌꯦꯡꯉꯨ꯫ ꯍꯥ? ꯁꯤ ꯆꯠꯂꯤꯗꯣ ꯑꯗꯨꯝ ꯆꯠꯁꯤꯅ꯫ ꯑꯉꯥꯡ ꯅꯪ ꯆꯥꯎ ꯆꯥꯎꯅ ꯇꯧꯃꯟꯒꯅꯨ꯫ ꯏꯆꯦ, ꯅꯪ ꯚꯥꯏ, ꯒ꯭ꯌꯥꯟ ꯃꯦꯟ ꯇꯥꯗꯦ, ꯆꯞ ꯆꯥꯅ꯫ ꯌꯥꯝ ꯇꯧꯔꯨꯒꯅꯨ꯫ ꯆꯦꯜꯂꯣ, ꯆꯦꯜꯂꯣ꯫ ꯍꯪꯉꯣꯏꯗꯣ ꯑꯅꯤꯃꯨꯛ ꯌꯥꯎꯔꯛꯀꯅꯤꯗ꯫ ꯍꯪꯉꯣꯏ ꯑꯃ ꯌꯥꯎꯔꯦ, ꯇꯥꯃꯣ, ꯐꯖꯩ꯫ ꯌꯥꯎꯔꯤ, ꯍꯪꯉꯣꯏ ꯑꯆꯧꯕ ꯑꯃ ꯄꯥꯏ꯫ ꯇꯥꯃꯣ, ꯅꯦꯈꯥꯏꯔꯣ꯫ ꯍꯥꯎꯅꯤ꯫ ꯑꯁ, ꯏꯃꯥ, ꯍꯪꯉꯣꯏ ꯆꯧꯉꯥꯔꯥꯏ ꯁꯨꯗꯠꯂꯤ꯫ ꯑꯥꯏꯁꯨ ꯍꯥꯎꯗꯦ, ꯑꯗꯨꯝ ꯐꯖꯅ ꯍꯥꯎꯕꯅꯦ꯫ ꯅꯕꯣꯛꯀꯤ ꯏꯁꯤꯡ ꯍꯥꯞꯍꯧꯗ꯭ꯔꯣ? ꯌꯣꯛꯑꯣ ꯍꯥꯏꯌꯣ, ꯏꯁꯤꯡꯁꯨ ꯈꯪꯉꯤ꯫ ꯍꯪꯉꯣꯏ ꯌꯥꯎꯔꯦ꯫ ꯄꯤꯗ, ꯄꯤꯗ, ꯄꯤ ꯌꯥꯏ꯫ ꯍꯪꯉꯣꯏ ꯆꯧꯉꯥꯅꯤ ꯁꯤꯁꯤꯅ꯫ ꯍꯟꯗꯛꯀꯤꯁꯤꯗꯤ ꯉꯥ ꯌꯥꯝ ꯌꯥꯎꯔꯝꯗꯧ ꯃꯥꯜꯂꯦ꯫ ꯃꯣꯏ ꯂꯥꯡꯁꯤ ꯌꯥꯝ ꯂꯨꯝꯅ ꯆꯤꯡꯈꯠꯂꯛꯀꯨꯝ ꯇꯧꯋꯦ꯫ ꯑꯗꯨꯏꯗꯤ ꯃꯄꯥꯗꯣ꯫ ꯔꯧꯒꯨꯝꯕ ꯀꯃꯟ ꯒ꯭ꯔꯥꯁ ꯑꯆꯧꯕ ꯑꯃꯨꯛ ꯂꯥꯛꯀꯅꯤꯅꯦ, ꯒ꯭ꯔꯥꯁ ꯑꯆꯧꯕ ꯂꯩꯔꯤꯅꯦ꯫ ꯃꯅꯤꯡ ꯂꯥꯏ ꯀꯃꯥꯏꯅ ꯇꯧꯔꯤꯅꯣ? ꯃꯅꯤꯡ ꯂꯥꯏ ꯁꯨꯝ ꯀꯣꯏꯕ꯭ꯔꯥ? ꯀꯃꯥꯏꯅ ꯇꯧꯔꯤꯅꯣ? ꯑꯁ꯭ꯋꯥꯏ ꯃꯄꯥꯁꯤꯅꯦ꯫ ꯍꯣꯔꯦꯟ ꯆꯤꯡꯈꯠꯂꯀꯥꯟꯗ ꯏꯟ ꯑꯩꯁꯨ ꯈꯪꯗꯦ ꯀꯃꯥꯏꯅ꯫ ꯌꯦꯡꯉꯨ, ꯌꯦꯡꯉꯨ, ꯌꯦꯡꯉꯨ꯫ ꯑꯩ ꯈꯪꯉꯅꯤ꯫ ꯀꯃꯥꯏꯅ ꯌꯦꯡꯒꯦ ꯁꯤꯗ ꯌꯦꯡꯉꯒ꯫ ꯑꯗꯨꯒꯤ ꯃꯈꯨꯟ ꯂꯣꯏ ꯇꯥꯁꯤꯟꯈ꯭ꯔꯦ꯫ ꯂꯥꯛꯑꯕ꯭ꯔꯣ? ꯍꯥ? ꯆꯤꯡ ꯁꯥꯟꯅꯒꯅꯨ꯫ ꯉꯥ ꯂꯥꯛꯑꯕꯣ ꯅꯩꯗꯣ? ꯌꯦꯡꯉꯨꯀꯣ꯫ ꯑꯩ ꯉꯥ ꯑꯃ ꯐꯥꯔꯦ꯫ ꯀꯔꯤ ꯉꯥꯅꯣ? ꯊꯥꯡꯒꯠꯂꯣ ꯋꯥꯡꯅ꯫ ꯑꯁ, ꯌꯣꯝ ꯆꯥꯎꯍꯦ ꯅꯩ ꯉꯥꯁꯤꯗꯤ꯫ ꯅꯩ ꯊꯣꯡꯉ ꯆꯥꯛ ꯀꯣꯟꯅꯔꯅꯤ꯫ ꯁꯣꯝꯗ ꯑꯃꯨꯛ ꯆꯠꯂꯒꯦ꯫ ꯇꯥꯁꯤꯜꯂꯛꯄꯗ ꯑꯣꯏꯔꯝꯅꯤ꯫ ꯏꯃꯥ, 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 ꯃꯥꯏꯗ ꯊꯣꯝꯃꯦ꯫ ꯃꯈꯥꯗꯩ ꯂꯣꯏꯅ ꯂꯤꯊꯍꯧꯔꯖꯥꯠꯅꯤ꯫ ꯊꯥꯗꯩꯌꯦ꯫ ꯄꯨꯛꯂꯥꯎꯕꯤꯗꯨ ꯅꯩꯗ꯭ꯔꯗꯤ ꯈꯔ ꯃꯣꯏꯗꯤ꯫ ꯄꯥꯏꯌꯨꯀꯣ꯫ ꯉꯥꯁꯦ ꯆꯥꯎꯗꯦꯕꯅꯦ꯫ ꯂꯩꯔꯀꯥꯟꯗꯀꯣ, ꯀꯃꯟꯒꯨꯝꯕ꯫ ꯁꯤꯜꯚꯔ ꯑꯣꯏꯔꯁꯨ ꯆꯥꯎꯗꯤ ꯆꯥꯎꯔꯦ꯫ ꯔꯧꯒꯨꯝꯕ ꯀꯩꯅꯣꯒꯨꯝꯕꯗꯤ꯫ ꯑꯩ ꯁꯤ ꯀꯦꯖꯤ 1.5, 1ꯗꯤ ꯍꯦꯜꯂꯅꯤ꯫ ꯑꯃ ꯈꯔ ꯈꯜꯂꯦ, ꯅꯍꯥꯟ ꯑꯃ ꯇꯥꯒ꯫ ꯑꯃ ꯈꯔ ꯍꯦꯜꯂꯗꯧ ꯃꯥ ꯍꯦꯜꯂꯅꯦꯕ꯫ ꯀꯦꯖꯤꯒꯤ ꯌꯥꯝ ꯆꯥꯅꯤ, ꯆꯥꯅꯤ, ꯆꯥꯅꯤ꯫ 1.5 ꯌꯥꯝ ꯇꯥꯗꯧꯕ꯫ ꯈꯔ ꯐꯥꯔꯤꯕꯩꯅꯦ ꯀꯩꯅꯣ꯫ ꯁꯤꯒꯤ ꯏꯜꯁꯤꯅ ꯑꯀꯨꯡꯕ ꯏꯜꯅꯤ꯫ ꯉꯁꯥꯏꯗꯩ ꯑꯃ ꯐꯥꯕꯗꯨꯅ ꯈꯔ ꯂꯜꯂꯦ, ꯑꯗꯨꯅ ꯉꯥ ꯃꯆꯥꯗꯤ ꯂꯣꯏ ꯅꯤꯠꯊꯣꯛꯄ ꯑꯣꯏꯕ꯫ ꯑꯗꯣ ꯁꯤꯁꯤꯅ ꯀꯨꯡꯕꯅꯤꯅ ꯉꯥ ꯃꯆꯥꯗꯤ ꯁꯤꯗ ꯑꯌꯥꯝꯕ ꯌꯥꯎꯔꯝꯗꯧ ꯃꯥꯜꯂꯦ꯫ ꯑꯗꯨ ꯃꯣꯏꯁꯤ ꯊꯥꯡꯒꯠꯂꯛꯑꯒ ꯀꯩꯀꯩ ꯉꯥ ꯌꯥꯎꯕꯅꯣꯗꯨ ꯌꯦꯡꯉꯁꯦ ꯑꯃꯨꯛ꯫ ꯑꯁ, ꯉꯥꯌꯣꯡ ꯌꯥꯎꯔꯦ ꯍꯥꯏꯗꯤ꯫ ꯁꯤꯗ ꯂꯩꯔꯦ ꯍꯧꯖꯤꯛꯀꯤ ꯉꯥꯗꯨꯅꯦ ꯁꯤꯅ꯫ ꯁꯤꯗꯤ ꯉꯥ ꯃꯆꯥ ꯉꯥꯛꯇ ꯑꯣꯏꯅ ꯇꯧꯋꯦ꯫ ꯉꯥꯈꯥ ꯌꯥꯎꯔꯦ, ꯑꯗꯒꯤ ꯃꯨꯀꯥ ꯉꯥꯁꯨ ꯑꯃ ꯑꯅꯤꯗꯤ ꯌꯥꯎ ꯃꯥꯜꯂꯦ꯫ ꯑꯗꯨꯒ ꯑꯃ ꯉꯥ ꯈꯤꯇꯪ ꯆꯥꯎꯇꯛ ꯇꯧꯕꯁꯤꯅ ꯀꯔꯤ ꯑꯣꯏꯅꯣ? ꯔꯧ ꯃꯆꯥ ꯑꯣꯏꯔ ꯀꯩꯅꯣ ꯈꯪꯗꯦ꯫ ꯑꯩꯗꯤ ꯉꯥ ꯃꯁꯛꯁꯨ ꯐꯖꯅ ꯈꯪꯗꯦ꯫ ꯅꯨꯄꯤ ꯃꯌꯥꯝꯁꯤꯅ ꯉꯥꯁꯤ ꯃꯟꯊꯣꯛꯄ ꯈꯟꯗꯣꯛꯄꯩ ꯊꯕꯛꯅꯤ ꯇꯧꯔꯤꯁꯦ꯫ ꯏꯃꯥ, ꯑꯩ ꯀꯩꯅꯣꯔ, ꯀꯩ ꯍꯥꯏꯈ꯭ꯔꯦ? ꯉꯥꯈꯥꯔ ꯇꯧꯔ ꯆꯥꯕꯩ ꯆꯞ ꯆꯥꯏ ꯁꯥꯏꯖ꯫ ꯅꯥꯄꯤ ꯀꯩꯀꯥ ꯂꯣꯏꯅ꯫ ꯑꯗꯨ ꯍꯥꯟꯅ ꯄꯤꯔꯛꯑꯣ꯫ ꯉꯥ ꯎꯈꯤꯗ꯫ ꯍꯟꯗꯛꯇꯨ ꯉꯥꯈꯥ ꯌꯥꯝ ꯌꯥꯎꯔꯛꯇꯦ꯫ ꯏꯃꯥ, ꯁꯤꯗꯤ ꯂꯩꯈꯣꯝ ꯄꯨꯡꯇꯩ ꯇꯩꯔꯦ꯫ ꯉꯥ ꯃꯁꯛꯀ ꯒ꯭ꯌꯥꯟ ꯃꯦꯟ ꯑꯃꯨꯛ ꯇꯥꯔꯔꯣꯏ꯫ ꯉꯥꯁꯦ ꯈꯔ ꯃꯆꯥ ꯑꯣꯏꯕ ꯔꯧ ꯃꯆꯥ ꯃꯆꯥꯒꯨꯝꯕꯁꯤꯅ ꯁꯤꯟꯇꯦꯛꯁꯁꯤꯗ ꯄꯨꯂꯞ ꯊꯥꯗꯔꯦ꯫ ꯉꯁꯥꯏꯗꯩ ꯐꯥꯕ ꯉꯥ ꯃꯈꯩꯗꯨ ꯁꯤꯗ ꯂꯩꯔꯦ꯫ ꯑꯗꯨꯒ ꯁꯤꯗ ꯂꯩꯁꯤꯅ ꯉꯥꯈꯥ ꯕꯦꯂꯨꯟ ꯄꯥꯏꯕꯤ ꯍꯥꯏꯕ꯭ꯔꯥ ꯑꯃ ꯍꯥꯏꯌꯦ, ꯁꯤꯁꯤꯅ ꯃꯨꯀꯥ ꯉꯥꯅꯤ꯫ ꯁꯤꯗ ꯂꯩ ꯃꯌꯥꯝꯁꯤꯅꯤ꯫ ꯁꯤꯁꯤꯅ ꯁꯤꯜꯚꯔ ꯀꯥꯔꯞ ꯍꯥꯏꯕ꯭ꯔꯥ ꯑꯗꯨꯏꯗꯨꯅꯤ꯫ ꯁꯤꯗꯅ ꯔꯧꯒ ꯒ꯭ꯔꯥꯁ ꯀꯥꯔꯞꯀ ꯂꯩꯔꯦ꯫ ꯁꯤꯟꯇꯦꯛꯁꯇ ꯄꯨꯂꯞ ꯍꯥꯞꯄꯦ꯫ ꯑꯗꯨ ꯏꯁꯤꯡꯁꯤ ꯅꯩꯕꯅꯤꯅ ꯈꯔꯕꯨꯗꯤ ꯎꯏ, ꯑꯗꯨ ꯌꯥꯝ ꯐꯖꯅꯗꯤ ꯎꯗ꯭ꯔꯦ꯫ ꯉꯥꯁꯤ ꯌꯥꯝ ꯌꯥꯝꯃꯦ꯫ ꯑꯗꯨꯗꯤ ꯃꯌꯥꯝ ꯚꯤꯗꯤꯑꯣꯁꯤ ꯉꯁꯤ ꯁ꯭ꯋꯥꯏꯗ ꯂꯣꯏꯁꯤꯟꯖꯔꯒꯦ꯫